Everyone, welcome back to my YouTube channel once again. ꯑꯗꯣ ꯑꯩ ꯉꯁꯤ ꯑꯁꯤ ꯚꯤꯗꯤꯑꯣꯁꯦ ꯑꯩ ꯁꯨꯝ ꯁꯤꯝꯄꯜ ꯇꯧꯖꯕꯅꯤꯀꯣ꯫ ꯑꯗꯨꯒ ꯑꯁꯤꯁꯦ ꯑꯩ ꯚꯤꯗꯤꯑꯣꯁꯦ ꯁꯦꯝꯒꯦꯅ ꯁꯦꯝꯕ ꯅꯠꯇꯦꯕ꯫ ꯉꯁꯤꯗꯤ ꯑꯩꯅ ꯐ꯭ꯔꯥꯏꯗ ꯔꯥꯏꯁ ꯇꯧꯋꯦꯕ, ꯚꯦꯖ ꯐ꯭ꯔꯥꯏꯗ ꯔꯥꯏꯁ꯫ ꯑꯗꯣ ꯑꯩꯅ ꯚꯤꯗꯤꯑꯣꯁꯦ ꯁꯦꯝꯕꯗꯀꯣ ꯑꯩꯒ ꯌꯥꯝꯅ ꯍꯥꯏꯕꯗꯤ ꯁꯥꯎꯅꯤꯡꯕ ꯊꯕꯛ ꯑꯃ ꯑꯣꯏꯈꯔꯦ꯫ ꯑꯩꯅ ꯋꯥꯅ ꯃꯥꯏꯛꯁꯦ ꯁꯦꯠꯇꯤꯡ ꯇꯧꯅ ꯈꯣꯠꯅ ꯄꯥꯟꯖꯔꯒ, ꯑꯗꯨꯒ ꯃꯥꯏꯛꯁꯦ ꯑꯩꯅ ꯑꯣꯟ ꯇꯧꯔꯝꯗꯦ꯫ ꯑꯩꯅ ꯀꯦꯃꯦꯔꯥꯗ ꯊꯝꯃꯝꯃꯦ, ꯁ꯭ꯃꯥꯔꯠ ꯐꯣꯟꯗ ꯇꯧꯗꯅ ꯕꯣꯌꯥꯒꯤ ꯃꯥꯏꯛꯁꯦꯀꯣ ꯀꯦꯃꯦꯔꯥꯒ ꯑꯗꯨꯃꯥꯏꯅ ꯇꯧꯋꯤꯗꯅ, ꯑꯗꯨꯒ ꯊꯝꯃꯝꯃꯦ ꯁꯣꯏꯅ꯫ ꯁꯥꯎꯕꯤꯅꯨ ꯃꯌꯥꯝ꯫ ꯁꯣ ꯃꯌꯥꯝ, ꯑꯩ ꯃꯆꯤꯟꯗ ꯃꯣꯏꯁꯆꯔꯥꯏꯖꯔ ꯇꯧꯕꯩꯗꯃꯛꯇ ꯑꯩꯒꯤ ꯂꯤꯞꯁꯇ ꯑꯩ ꯑꯁꯤꯁꯦ, ꯑꯗꯣ ꯃꯌꯥꯝ, ꯑꯁꯤꯁꯦ ꯑꯣꯜ ꯁꯤꯖꯟ ꯁꯤꯖꯤꯟꯅꯕ ꯌꯥꯅꯤ꯫ ꯁꯤ ꯏꯀꯥꯏ ꯕ꯭ꯌꯨꯇꯤꯒꯤ ꯄꯤꯛ ꯃꯤ ꯑꯦꯒꯦꯟ ꯂꯤꯞ ꯕꯇꯔꯅꯤ꯫ ꯑꯁꯤꯁꯦ, ꯑꯁꯤ ꯂꯤꯞ ꯕꯇꯔꯁꯦ ꯌꯥꯝꯅ ꯃꯆꯤꯟꯗ ꯃꯣꯏꯁꯆꯔꯥꯏꯖꯔ ꯇꯧꯏ꯫ ꯁꯤꯁꯦ ꯄꯤꯛ ꯃꯤ ꯑꯦꯒꯦꯟ ꯂꯤꯞ ꯕꯇꯔ꯫ ꯑꯗꯣ ꯑꯁꯤꯒꯤ ꯃꯃꯜꯁꯦ 445 ꯃꯥꯔꯀꯦꯠ ꯄ꯭ꯔꯥꯏꯁꯅꯤꯀꯣ꯫ ꯑꯗꯨꯒ ꯑꯣꯟꯂꯥꯏꯟꯗ ꯁꯤ ꯍꯣꯡꯅ ꯐꯪꯒꯅꯤ꯫ ꯑꯗꯨꯒ ꯏꯖꯤ ꯇꯨ ꯌꯨꯁ, ꯑꯁꯤꯁꯦ ꯌꯥꯝꯅ ꯏꯖꯤ ꯃꯦꯊꯠꯅꯤ ꯁꯤꯕꯨ ꯌꯨꯁ ꯇꯧꯕ꯫ ꯑꯁꯤ ꯑꯣꯜ ꯇꯥꯏꯝ ꯁꯤꯖꯟ ꯁꯤꯖꯤꯟꯅꯅꯕ ꯖꯥꯠꯅꯤ꯫ ꯑꯁꯤꯁꯦ ꯂꯩꯗꯅꯀꯣ, ꯏꯪꯊꯝꯊꯥꯗ ꯁꯤꯖꯤꯟꯅꯗꯅ ꯌꯥꯝ ꯅꯨꯡꯉꯥꯏ, ꯑꯣꯂꯥꯡꯗꯥꯗꯗꯤ ꯑꯣꯝꯆꯥꯛꯅꯩ ꯑꯗꯨꯃꯥꯏꯅ ꯂꯩꯗꯅꯀꯣ꯫ ꯑꯁꯤꯒꯤ ꯁ꯭ꯃꯦꯜꯁꯤꯁꯨ ꯌꯥꯝ ꯐꯖꯩ ꯃꯌꯥꯝꯗꯣ꯫ ꯑꯩ ꯍꯧꯖꯤꯛ ꯇꯩꯔꯒ ꯎꯠꯄꯤꯔꯛꯀꯦ ꯃꯌꯥꯝ꯫ ꯍꯣꯏ, ꯑꯩ ꯃꯌꯥꯝꯕꯨ ꯎꯠꯄꯤꯔꯛꯀꯦ꯫ ꯑꯗꯨ ꯂꯤꯞꯁꯀꯤꯗꯃꯛꯇ ꯁꯤ ꯄꯔꯐꯦꯛꯅꯤ ꯃꯌꯥꯝ꯫ ꯑꯗꯣ ꯁꯤꯁꯦ ꯄꯔꯆꯦꯁ ꯇꯧꯅꯤꯡꯉꯗꯤ ꯑꯩ ꯃꯌꯥꯝ ꯗꯤꯁꯀ꯭ꯔꯤꯞꯁꯟ ꯕꯣꯛꯁꯇ ꯑꯩ ꯁꯤꯁꯦ ꯂꯤꯡꯛꯁꯦ ꯍꯥꯞꯄꯤꯔꯛꯀꯅꯤ꯫ ꯃꯌꯥꯝ ꯁꯤꯁꯦ ꯆꯠꯅ ꯄꯔꯆꯦꯁ ꯇꯧꯕꯤꯌꯨ꯫ ꯑꯗꯣ ꯃꯌꯥꯝ, ꯉꯁꯤꯗꯤ ꯑꯩ ꯚꯤꯗꯤꯑꯣꯁꯦ, ꯐꯨꯜ ꯚꯤꯗꯤꯑꯣꯁꯦ ꯑꯩ ꯚꯣꯏꯁ ꯑꯣꯚꯔ ꯑꯣꯏꯅ ꯇꯧꯔꯦꯀꯣ꯫ ꯑꯩ ꯌꯥꯝꯅ ꯏꯟꯇꯔꯦꯁꯇꯤꯡ, ꯁꯣꯔꯤ, ꯏꯟꯇꯔꯦꯁꯇꯤꯡ ꯋꯥꯔꯤ ꯍꯥꯏꯖꯕꯅꯦ, ꯑꯗꯨꯒ ꯑꯩ ꯑꯣꯏꯗ꯭ꯔꯦ, ꯑꯃꯐꯥꯎ ꯔꯦꯀꯣꯔꯗꯤꯡ ꯑꯣꯏꯔꯝꯗꯔꯦ ꯚꯣꯏꯁꯀꯤ꯫ ꯑꯗꯣ ꯑꯩ ꯉꯁꯤ ꯁꯤꯒ ꯚꯦꯖꯀꯤ ꯐ꯭ꯔꯥꯏꯗ ꯔꯥꯏꯁ ꯆꯥꯔꯤꯃꯤꯀꯣ꯫ ꯐ꯭ꯔꯥꯏꯗ ꯔꯥꯏꯁꯀ ꯁꯤꯒ ꯌꯦꯔꯨꯝꯒꯤ ꯀꯔꯤ ꯑꯣꯏꯅ, ꯑꯩ ꯌꯦꯔꯨꯝ ꯀꯔꯤ ꯑꯣꯏꯅ ꯇꯧꯔꯤꯃꯦꯕ ꯉꯁꯤ꯫ ꯑꯩ ꯌꯦꯔꯨꯝ ꯍꯦꯟꯖꯥꯡꯗꯣ ꯑꯗꯨꯃꯥꯏꯅ ꯊꯣꯡꯗꯦꯕ, ꯀꯔꯤ ꯑꯣꯏꯅ ꯇꯧꯔꯤꯃꯦꯕ꯫ ꯇꯤꯜꯍꯧꯗ ꯒ꯭ꯔꯥꯏꯟ ꯇꯧꯔꯒ ꯐꯖꯅ ꯀꯩꯅꯣ ꯇꯧꯗ꯭ꯔꯥꯅꯦ, ꯑꯗꯨꯃꯥꯏꯅ ꯀꯔꯤ ꯑꯣꯏꯅ ꯊꯣꯡꯉꯦ꯫ ꯑꯗꯨꯒ ꯁꯤꯁꯦ ꯕꯥꯁꯃꯇꯤꯒꯤ ꯐ꯭ꯔꯥꯏꯗ ꯔꯥꯏꯁꯅꯤꯅ ꯕꯥꯁꯃꯇꯤꯒꯤ ꯆꯦꯡꯁꯦ ꯑꯩ ꯌꯥꯝꯅ ꯍꯩꯅꯩꯌꯦꯕ, ꯌꯥꯝ ꯐꯖꯅ ꯍꯥꯎꯔꯤ꯫ ꯑꯗꯣ ꯑꯩꯉꯣꯟꯗ ꯁꯨꯝ ꯃꯌꯥꯝ ꯑꯩꯅ ꯍꯨꯛꯄꯗꯣ ꯑꯩ ꯆꯤꯟꯗ ꯇꯤꯟ ꯂꯥꯛꯑꯦ, ꯏꯁꯤꯡ ꯂꯥꯛꯑꯦ꯫ ꯑꯗꯨꯒ ꯌꯦꯔꯨꯝꯁꯨ ꯑꯅꯤ ꯈꯛꯇꯅꯤ꯫ ꯌꯦꯔꯨꯝ ꯍꯥꯏꯗꯤꯀꯣ, ꯑꯩ ꯌꯥꯝꯅ ꯌꯥꯝ ꯌꯥꯝꯅ ꯆꯥꯕ ꯑꯩ ꯌꯥꯝꯅ ꯍꯩꯅꯗꯦꯕ꯫ ꯆꯍꯥꯄꯣꯠ ꯆꯥꯔꯁꯨ ꯂꯤꯛ ꯂꯤꯛꯅ ꯁꯨꯝ ꯆꯥꯖꯩ꯫ ꯑꯗꯨꯅ ꯃꯌꯥꯝ ꯑꯩꯒꯤ ꯚꯤꯗꯤꯑꯣꯁꯦ ꯌꯦꯡꯕ ꯅꯨꯡꯉꯥꯏꯔꯝꯃꯣꯏ ꯈꯪꯉꯦ꯫ ꯑꯗꯨꯒ ꯑꯩꯒꯤ ꯉꯁꯤ ꯔꯤꯡ ꯂꯥꯏꯠꯇꯣ, ꯑꯗꯨꯁꯨ ꯑꯩꯈꯣꯏꯒꯤ ꯁ꯭ꯅꯣꯄꯤꯗꯨꯅꯅꯦ ꯑꯩꯒꯤ ꯃꯔꯤꯗꯣ ꯈꯔ, ꯍꯥꯏꯗꯤ ꯔꯤꯡ ꯂꯥꯏꯠꯀꯤ ꯃꯔꯤꯗꯣ ꯑꯗꯨ ꯈꯔ ꯆꯤꯛꯈꯥꯏꯗꯅ ꯀꯩꯅꯣꯝ ꯑꯣꯏꯈꯔꯦ꯫ ꯑꯗꯨꯅ ꯔꯤꯡ ꯂꯥꯏꯠꯇꯨꯁꯨ ꯁꯦꯝ ꯇꯥꯅꯤ, ꯕ꯭ꯂꯦꯛ ꯇꯦꯞ ꯅꯞꯄ ꯇꯥꯔꯦ, ꯅꯠꯇ꯭ꯔꯗꯤ ꯌꯥꯔꯔꯣꯏ꯫ ꯑꯗꯣ ꯁꯤꯒ ꯃꯌꯥꯝ ꯑꯩ ꯆꯥꯔꯤ꯫ ꯉꯁꯤ ꯚꯤꯗꯤꯑꯣꯁꯦ ꯅꯨꯡꯉꯥꯏꯕꯤꯗꯕ ꯇꯥꯔꯁꯨ ꯂꯥꯏꯛ, ꯁꯤꯌꯔ, ꯁꯕꯁꯀ꯭ꯔꯥꯏꯕ ꯇꯧꯕꯤꯕꯗꯤ ꯀꯥꯎꯕꯤꯅꯨ ꯃꯌꯥꯝ꯫ ꯑꯩ ꯈꯪꯉꯤ ꯉꯁꯤꯒꯤ ꯚꯤꯗꯤꯑꯣꯁꯦ ꯌꯥꯝ ꯅꯨꯡꯉꯥꯏꯔꯔꯣꯏ, ꯀꯩꯒꯤꯅꯣ ꯍꯥꯏꯗꯤ ꯆꯥꯕꯁꯦꯀꯣ, ꯆꯥꯕꯩ ꯃꯈꯣꯟꯗꯣ ꯇꯥꯔꯒ ꯌꯥꯝꯅ ꯍꯔꯥꯎꯕꯅꯦ, ꯌꯥꯝ ꯅꯨꯡꯉꯥꯏꯕꯅꯦꯕ, ꯃꯆꯤꯟꯁꯤꯒ ꯌꯥꯝꯅ ꯏꯁꯤꯡꯒ ꯂꯥꯛꯄꯅꯦꯕ꯫ ꯑꯗꯣ ꯉꯁꯤꯗꯤ ꯑꯩꯗꯤ ꯍꯔꯥꯎ ꯂꯩꯖꯔꯤꯅꯤꯀꯣ ꯚꯤꯗꯤꯑꯣ ꯁꯦꯝꯃꯤꯅꯦ ꯍꯥꯏꯅ, ꯑꯗꯨꯒ ꯑꯃꯐꯥꯎ ꯑꯣꯏꯔꯝꯗꯔꯦ ꯚꯣꯏꯁ ꯑꯣꯚꯔꯗꯣ꯫ ꯑꯗꯣ ꯑꯩ ꯌꯥꯝ ꯁꯥꯎꯅꯤꯡꯉꯦ ꯉꯁꯤꯗꯤ ꯚꯣꯏꯁ ꯑꯣꯚꯔꯒ ꯑꯣꯏꯔꯝꯗ꯭ꯔꯤꯕꯁꯦ꯫ ꯃꯌꯥꯝꯗꯣ ꯍꯧꯖꯤꯛ ꯑꯩ ꯁꯤꯒ ꯆꯥꯔꯤ꯫ ꯑꯩ ꯉꯁꯤ ꯌꯥꯝ ꯅꯨꯡꯉꯥꯏꯇ꯭ꯔꯦ ꯍꯥꯏꯕ, ꯁꯥꯎꯅꯤꯡꯉꯦ꯫ ꯀꯔꯤꯒꯤꯅꯣ ꯍꯥꯏꯗꯤ ꯁꯨꯃꯥꯏꯅ ꯆꯥꯕ ꯄꯣꯠ ꯚꯤꯗꯤꯑꯣꯁꯤꯒꯅꯦ ꯃꯈꯣꯟꯗꯣ ꯌꯥꯎꯗ꯭ꯔꯗꯤ ꯅꯨꯡꯉꯥꯏꯇꯕꯅꯦꯕꯀꯣ꯫ ꯑꯗꯣ ꯑꯩꯅ ꯐꯖꯅ ꯃꯥꯏꯛꯀ ꯄꯥꯟꯖꯅ ꯈꯣꯠꯆꯅ ꯇꯧꯖꯔꯒ ꯚꯤꯗꯤꯑꯣꯁꯦ ꯁꯦꯝꯒꯅꯦꯅ ꯆꯥꯔꯤ ꯈꯨꯆꯥꯁꯤꯒ ꯌꯦꯡꯉꯣꯕ, ꯅꯨꯡꯉꯥꯏꯗꯣꯏꯅꯦꯕ꯫ ꯑꯗꯨꯒ ꯑꯩꯅ ꯃꯥꯏꯛꯇꯣ, ꯀꯦꯃꯦꯔꯥꯗꯣ ꯑꯣꯟ ꯇꯧꯔ ꯊꯝꯈꯔꯦ꯫ ꯕꯣꯌꯥꯒꯤ ꯃꯥꯏꯛꯇꯣ ꯂꯩꯕꯅꯦꯕ꯫ ꯀꯦꯃꯦꯔꯥꯒ ꯁ꯭ꯃꯥꯔꯠ ꯐꯣꯟꯒ ꯂꯩꯕꯅꯦ꯫ ꯑꯗꯨꯒ ꯑꯩꯅ ꯀꯦꯃꯦꯔꯥꯗꯣ ꯑꯣꯟ ꯇꯧꯁꯟ ꯊꯝꯃꯨꯔꯦ, ꯁ꯭ꯃꯥꯔꯠ ꯐꯣꯟꯗ ꯇꯧꯗꯅ꯫ ꯑꯗꯨꯅ ꯃꯈꯣꯟ ꯑꯃꯐꯥꯎ ꯊꯣꯛꯇ꯭ꯔꯦ꯫ ꯑꯗꯨꯒ ꯑꯩ ꯁꯤꯒ ꯆꯥꯔꯦ ꯍꯧꯖꯤꯛ꯫ ꯃꯣꯔꯣꯛꯁꯨ ꯐꯖꯅ ꯁꯥꯏ꯫ ꯀꯩꯒꯤꯅꯣ ꯍꯥꯏꯗꯤ ꯑꯩꯒꯤ ꯀꯩꯅꯣꯁꯦ, ꯌꯦꯔꯨꯝꯒꯤ ꯀꯔꯤ ꯊꯣꯡꯕꯁꯦ, ꯑꯁꯤ ꯐꯖꯅ ꯃꯣꯔꯣꯛ ꯑꯀꯨꯞꯄꯁꯨ ꯍꯥꯞꯆꯤꯟꯈ꯭ꯔꯦ꯫ ꯑꯗꯨꯒ ꯃꯣꯔꯣꯛ ꯑꯁꯪꯕ ꯂꯩꯇꯀꯣ, ꯑꯗꯨꯗꯨꯁꯨ ꯑꯩꯅ ꯁꯨꯔꯒ ꯐꯖꯅ ꯀꯨꯞꯍꯜꯂꯒ ꯍꯥꯞꯄꯦꯕ꯫ ꯑꯗꯨꯅ ꯐꯖꯅ ꯃꯣꯔꯣꯛꯁꯨ ꯐꯖꯅ ꯁꯥꯔꯦ꯫ ꯑꯗꯨꯅ ꯂꯦꯕꯨꯗꯣ ꯈꯔ ꯈꯔ ꯆꯤꯛ ꯆꯤꯛꯅ ꯆꯥꯔꯦ ꯁꯤꯒ꯫ ꯑꯗꯣ ꯃꯌꯥꯝ ꯉꯁꯤꯒꯤ ꯚꯤꯗꯤꯑꯣꯁꯦ ꯅꯨꯡꯉꯥꯏꯕꯤꯗꯕ ꯇꯥꯔꯁꯨ ꯂꯥꯏꯛ, ꯁꯤꯌꯔ, ꯁꯕꯁꯀ꯭ꯔꯥꯏꯕ ꯑꯃꯇ ꯇꯧꯕꯤꯔꯝꯃꯣ꯫ ꯀꯩꯒꯤꯅꯣ ꯍꯥꯏꯗꯤ ꯑꯩ ꯑꯣꯂꯥꯡꯕꯁꯤꯒ ꯚꯤꯗꯤꯑꯣꯁꯦ ꯁꯨꯝ ꯁꯦꯝꯒꯦꯅ ꯁꯦꯝꯖꯕꯅꯤ꯫ ꯑꯗꯣ ꯅꯨꯡꯉꯥꯏꯕꯤꯗꯕ ꯇꯥꯔꯁꯨ ꯂꯥꯏꯛ, ꯁꯤꯌꯔ, ꯁꯕꯁꯀ꯭ꯔꯥꯏꯕ ꯇꯧꯕꯤꯌꯨ꯫ ꯀꯩꯒꯤꯅꯣ ꯍꯥꯏꯗꯤ ꯑꯩ ꯍꯣꯠꯅꯖꯒꯅꯤ ꯚꯤꯗꯤꯑꯣ ꯑꯇꯩꯁꯨ ꯄꯨꯔꯛꯄꯒꯤ꯫ ꯑꯗꯨꯒ ꯑꯩ ꯁꯤꯒ ꯇꯤꯁꯨ ꯀꯔꯤꯁꯦ ꯍꯥꯞꯄꯦ꯫ ꯐꯖꯅ ꯃꯣꯔꯣꯛ ꯐꯖꯅ ꯁꯥꯏ ꯍꯥꯏꯁꯤꯅꯤ꯫ ꯑꯗꯨꯒ ꯏꯁꯤꯡꯁꯨ ꯁꯨꯝ ꯊꯛꯏ ꯑꯩ ꯁꯤꯒ꯫ ꯑꯗꯨꯅꯦ ꯑꯩꯒꯤ ꯆꯦꯅꯦꯜ ꯑꯃꯗꯣ ꯑꯗꯨ ꯂꯥꯛꯇꯣꯏꯔꯥ ꯂꯥꯛꯑꯣꯏꯗ꯭ꯔꯥ ꯈꯪꯗꯦ꯫ ꯑꯩ ꯌꯥꯝꯅ ꯋꯥꯅ ꯑꯗꯨ ꯆꯦꯅꯦꯜꯗꯣ ꯍꯣꯠꯅꯖꯕꯅꯤ꯫ 4K subscriber ꯌꯧꯗ꯭ꯔꯣꯕꯅꯦꯕꯀꯣ꯫ ꯔꯦꯚꯤꯅ꯭ꯌꯨꯁꯨ ꯈꯔ ꯈꯔ ꯁꯨꯝ ꯐꯪꯖꯕ ꯍꯧꯔꯤꯅꯦ꯫ ꯑꯗꯨꯒ ꯍꯦꯛ ꯇꯧꯕꯤꯈ꯭ꯔꯦ ꯃꯤꯅ꯫ ꯃꯤ ꯍꯥꯏꯁꯦ ꯀꯌꯥꯃꯨꯛ ꯑꯀꯣꯜ ꯐꯠꯇꯦ ꯁꯤ ꯈꯟꯅ ꯌꯦꯡꯉꯣꯕ꯫ ꯑꯩꯅ ꯋꯥꯅ ꯇꯧꯖꯔꯒ ꯃꯤꯅ ꯍꯦꯛ ꯇꯧꯕꯤꯈ꯭ꯔꯦ꯫ ꯑꯗꯣ ꯀꯔꯤꯝ ꯀꯥꯏꯗꯦ ꯃꯌꯥꯝ꯫ ꯂꯥꯏꯅ ꯑꯩꯒꯤ ꯑꯋꯥꯕꯁꯦ ꯌꯦꯡꯊꯣꯛꯀꯦ ꯍꯥꯏꯅ ꯌꯦꯡꯊꯣꯛꯏꯅꯦꯕꯀꯣ꯫ ꯀꯔꯤꯝ ꯀꯥꯏꯗꯦꯗ, ꯃꯥꯅ ꯑꯗꯨꯃꯥꯏꯅ ꯍꯦꯛ ꯇꯧꯕꯤꯈ꯭ꯔꯁꯨ ꯑꯩ ꯀꯔꯤꯝ ꯀꯥꯏꯗꯦ꯫ ꯑꯩꯁꯨ ꯍꯣꯠꯅꯒꯗꯕ ꯍꯣꯠꯅꯅꯤ꯫ ꯑꯃꯗꯨꯒ ꯑꯗꯨꯃꯥꯏꯅ ꯌꯧꯔꯦ ꯁꯕꯁꯀ꯭ꯔꯥꯏꯕꯔ꯫ ꯑꯗꯣ ꯑꯩꯁꯨ ꯁꯤꯒ ꯁꯨꯝ ꯑꯇꯣꯞꯄ ꯆꯦꯅꯦꯜ ꯑꯃꯁꯨ ꯍꯥꯡꯒꯅꯤ, ꯑꯃꯨꯛꯀ ꯑꯃꯨꯛ ꯑꯩ ꯇꯧꯒꯗꯕ ꯑꯩ ꯍꯣꯠꯅꯒꯅꯤꯀꯣ꯫ ꯃꯌꯥꯝ ꯑꯩꯕꯨ ꯌꯥꯝ ꯌꯥꯝ ꯇꯧꯅ ꯁꯞꯄꯣꯔꯠ ꯇꯧꯕꯤꯌꯨ꯫ ꯑꯗꯨꯒ ꯑꯩ ꯈꯪꯉꯤ ꯉꯁꯤꯒꯤ ꯚꯤꯗꯤꯑꯣꯁꯦ ꯌꯥꯝ ꯅꯨꯡꯉꯥꯏꯔꯣꯏ, ꯑꯗꯨꯏꯁꯨ ꯚꯤꯗꯤꯑꯣꯁꯨ ꯅꯨꯡꯉꯥꯏꯕꯤꯗꯕ ꯇꯥꯔꯁꯨ ꯀꯩꯅꯣꯝꯗꯤ ꯃꯇꯦꯡ ꯃꯥꯏꯒꯤ ꯁꯨꯝ ꯑꯩꯒꯤ ꯆꯦꯅꯦꯜ ꯍꯦꯛ ꯑꯣꯏꯈ꯭ꯔꯦ ꯍꯥꯏꯅ ꯑꯗꯨꯅ ꯑꯗꯨꯝ ꯃꯇꯦꯡ ꯑꯃ ꯑꯣꯏꯅ ꯄꯥꯡꯕꯤꯌꯨ꯫ ꯍꯔꯥꯎ ꯇꯌꯥꯝꯅ ꯂꯩꯃꯤꯟꯅꯁꯤ ꯃꯌꯥꯝ ꯄꯨꯝꯅꯃꯛ꯫ ꯑꯗꯣ ꯁꯨꯝ ꯑꯦꯟꯖꯣꯏ ꯇꯧꯔꯁꯤꯒ ꯁꯨꯝ꯫